ꯄꯣꯛꯄꯗꯒꯤ ꯁꯤꯒꯤ ꯃꯥꯂꯦꯝ ꯁꯪꯁꯥꯔꯁꯤꯗꯒꯤ ꯆꯠꯇ꯭ꯔꯤ ꯐꯥꯎꯕꯁꯦ, 2042 ꯌꯔꯁ ꯐꯥꯎꯁꯦ, ꯁꯤꯒꯤ ꯃꯔꯛꯁꯦ ꯁꯣꯁꯤꯌꯦꯜ ꯃꯤꯗꯤꯌꯥꯁꯤ ꯌꯥꯝꯅ ꯑꯩꯈꯣꯏꯒꯤ ꯏꯡꯒꯦꯖ ꯇꯧꯔꯒ ꯂꯩꯖꯩꯌꯦꯕ꯫ ꯐꯣꯟꯁꯤ ꯌꯥꯎꯗ꯭ꯔꯒꯗꯤ ꯇꯨꯝꯕ ꯌꯥꯗꯕ, ꯑꯍꯜ ꯂꯃꯟꯁꯤꯡ ꯑꯃꯁꯤꯡ ꯑꯩꯈꯣꯏꯒꯤ ꯏꯊꯛ ꯊꯣꯡꯕ ꯂꯩꯕꯁꯤꯡꯁꯤꯅꯗꯤ ꯑꯩꯈꯣꯏꯕꯨ ꯂꯝꯖꯤꯡꯕꯤꯕꯅꯤ, ꯂꯝꯇꯥꯛꯄꯤꯕꯅꯤ꯫ ꯑꯩꯒꯤ ꯉꯁꯥꯏꯒꯤ ꯑꯩꯈꯣꯏꯒꯤ ꯑꯩꯒꯤ ꯏꯊꯛ ꯊꯣꯡꯕ, ꯃꯤꯡꯑꯣꯟ ꯄꯟꯖꯔꯕꯗ ꯁ꯭ꯔꯤ ꯇꯔꯥꯖꯣꯅꯤꯀꯣ, ꯃꯍꯥꯛꯅꯁꯨ ꯑꯗꯨꯝ ꯍꯥꯏꯕꯤꯔꯝꯃꯦ꯫ ꯑꯗꯣ ꯃꯊꯛ ꯊꯣꯡꯕꯁꯤꯡꯅ ꯂꯝꯖꯤꯡꯕ ꯈꯛꯇꯪ ꯌꯥꯔꯣꯏ, ꯑꯩꯈꯣꯏꯅ ꯄ꯭ꯔꯣꯗꯛꯇꯤꯞ ꯑꯣꯏꯕꯅꯤꯅ, ꯑꯩꯈꯣꯏꯅ ꯌꯪ ꯑꯦꯖ ꯑꯣꯏꯕꯅꯤꯅ, ꯑꯩꯈꯣꯏꯅ ꯑꯗꯨꯗꯤ ꯏꯡꯒꯦꯖ ꯇꯧꯒꯗꯕꯅꯤ ꯍꯥꯏꯕꯅꯦꯕ꯫ ꯑꯗꯨꯗ ꯑꯩꯈꯣꯏꯅ ꯃꯊꯛ ꯊꯣꯡꯕꯁꯤꯡꯗꯒꯤꯀꯣ ꯒꯥꯏꯗꯦꯟꯁ ꯂꯧꯔꯒ ꯃꯈꯣꯏꯒꯤ ꯋꯥ ꯇꯥꯔꯒ ꯀꯔꯝꯕꯅ ꯐꯅꯤ ꯅꯠꯇ꯭ꯔꯒ ꯀꯔꯝꯕꯅ ꯐꯔꯣꯏ ꯍꯥꯏꯕ ꯁꯣꯝꯂꯣꯝꯗ ꯗꯤꯁꯀꯁꯟ ꯑꯃ, ꯗꯥꯏꯂꯣꯒ ꯑꯃꯀꯣ ꯑꯗꯣꯝꯗ ꯄꯨꯔꯛꯅꯕ ꯍꯣꯠꯅꯕ, ꯑꯗꯣꯝꯗ ꯄꯨꯔꯛꯑꯒ ꯑꯩꯈꯣꯏꯁꯤ ꯋꯥꯔꯛ ꯑꯥꯎꯠ ꯇꯧꯅꯉꯥꯏꯒꯤ ꯍꯣꯠꯅꯕ꯫ ꯑꯗꯣ ꯋꯥꯁꯤ ꯉꯥꯡꯉꯗꯤ ꯁꯨꯝ ꯃꯊꯪ ꯃꯊꯪ ꯉꯥꯡꯉ ꯁꯨꯝ ꯃꯊꯪ ꯃꯊꯪ ꯁꯥꯡꯊꯈꯤ꯫ ꯑꯗꯨ ꯑꯩ ꯇꯦꯟꯖꯟꯅꯕ ꯍꯣꯠꯅꯒꯦ, ꯄꯣꯏꯟ ꯑꯣꯏꯅ ꯑꯗꯨꯝ ꯊꯝꯖꯒꯦꯀꯣ꯫ ꯑꯗꯣ ꯑꯩꯈꯣꯏ ꯁꯣꯁꯥꯏꯇꯤꯗ ꯏꯁꯨ ꯍꯧꯖꯤꯛ ꯑꯩꯈꯣꯏ ꯃꯅꯤꯄꯨꯔꯒꯤ ꯁꯤꯁꯤ ꯑꯃ ꯂꯩꯔꯦ꯫ ꯑꯗꯨ ꯁꯤ ꯅꯠꯇꯕ ꯑꯇꯣꯞꯄꯁꯨ ꯑꯗꯨꯝ ꯄꯔꯁꯤꯁ ꯇꯧꯔꯒ ꯂꯩꯔꯤꯁꯦ, ꯀꯔꯞꯁꯟ ꯀꯣ, ꯄꯣꯂꯔꯥꯏꯖꯦꯁꯟ, ꯑꯥꯏꯗꯦꯟꯇꯤꯇꯤ ꯄꯣꯂꯤꯇꯤꯛꯁ, ꯁꯤꯒꯤ ꯃꯌꯥꯝꯁꯤ ꯏꯁꯨ ꯑꯃꯅꯦꯕ꯫ ꯁꯤꯒꯤꯁꯦ ꯅꯈꯣꯏ ꯑꯩꯈꯣꯏꯅ ꯑꯦꯋꯦꯔ ꯑꯣꯏꯗꯕ ꯇꯥꯔꯒꯗꯤ ꯍꯥꯏꯔꯤꯕꯁꯤꯡꯁꯦ, ꯁꯤꯒꯤ ꯅꯦꯒꯦꯇꯤꯞ ꯏꯟꯔꯤꯆꯃꯦꯟ ꯍꯥꯏꯕ ꯑꯃ ꯂꯩꯌꯦ꯫ ꯄꯣꯠ ꯈꯨꯗꯤꯡꯃꯛꯁꯦ ꯄꯣꯖꯤꯇꯤꯞ ꯑꯃ, ꯅꯦꯒꯦꯇꯤꯞ ꯑꯃ ꯂꯩꯒꯅꯦꯕ꯫ ꯑꯗꯣ ꯄꯣꯖꯤꯇꯤꯞ ꯑꯣꯏꯕ ꯃꯑꯣꯡꯗ, ꯀꯟꯁꯇ꯭ꯔꯛꯇꯤꯞ ꯑꯣꯏꯕ, ꯑꯩꯈꯣꯏꯒꯤ ꯀꯥꯟꯅꯕꯔꯣꯝꯗ ꯄꯨꯒꯦ ꯍꯥꯏꯕ ꯇꯥꯔꯒꯗꯤ ꯑꯦꯋꯦꯔ ꯑꯣꯏꯕ ꯑꯃ ꯆꯪꯉꯦꯕ ꯀꯣ꯫ ꯆꯪꯉꯦꯅꯦ ꯍꯥꯏꯔꯛꯏꯁꯦ ꯀꯩꯒꯤꯅꯣ ꯍꯥꯏꯕ ꯀꯥꯟꯗ, ꯌꯨꯠ ꯑꯩꯈꯣꯏꯁꯤ ꯑꯃꯅ ꯑꯃꯅ ꯑꯩꯈꯣꯏꯒꯤ ꯊꯩꯔꯒ ꯄꯨꯈꯤꯕ ꯇꯥꯔꯒꯗꯤ, ꯀꯅꯥꯒꯨꯝꯕ ꯂꯤꯗꯔꯁꯤꯞ ꯊꯣꯛꯂꯛꯄꯒꯤ ꯃꯇꯥꯡ, ꯉꯁꯥꯏꯗꯒꯤ ꯑꯩꯈꯣꯏ ꯂꯤꯗꯔ ꯁꯦꯝꯕ ꯍꯥꯏꯅ ꯑꯩꯈꯣꯏꯒꯤ ꯚꯤꯖꯟ ꯗꯣꯀꯨꯃꯦꯟꯗ ꯌꯥꯎꯖꯔꯦꯀꯣ꯫ ꯑꯗꯣ ꯚꯤꯖꯟ ꯗꯣꯀꯨꯃꯦꯟꯗ ꯌꯥꯎꯔꯤꯕ ꯂꯤꯗꯔ ꯁꯦꯝꯕ ꯍꯥꯏꯅ ꯍꯥꯏꯔꯤꯁꯦ ꯅꯈꯣꯏ ꯑꯩꯈꯣꯏꯒꯤ ꯃꯔꯛꯇꯩꯅꯤ ꯊꯣꯛꯂꯛꯀꯗꯣꯔꯤꯁꯦ꯫ ꯐ꯭ꯌꯨꯆꯔꯒꯤ ꯂꯤꯗꯔꯁꯦ ꯅꯣꯏ ꯑꯩꯈꯣꯏꯒꯤ ꯃꯔꯛꯇꯩꯅꯦꯕ꯫ ꯑꯩꯈꯣꯏꯅ ꯌꯨꯠꯁꯤꯅ ꯐ꯭ꯌꯨꯆꯔꯅꯤ ꯍꯥꯏꯔꯦ ꯀꯣ, ꯃꯌꯥꯝꯅ ꯑꯦꯛꯁꯦꯞ ꯑꯣꯏꯔꯕ ꯀꯔꯤ ꯑꯃꯅꯤ, youth is the future of our country, future of state. But ꯑꯗꯨꯒꯤ ꯍꯥꯏꯔꯤꯕ ꯄꯣꯠꯇꯣ ꯐ꯭ꯌꯨꯆꯔ ꯑꯣꯏꯔꯛꯀꯦ ꯍꯥꯏꯕ ꯇꯥꯔꯗꯤ ꯑꯩꯈꯣꯏꯁꯤ ꯄ꯭ꯔꯦꯖꯦꯟꯗ ꯏꯡꯒꯦꯖ ꯇꯧꯕ ꯑꯃ ꯆꯪꯉꯦꯕ꯫ ꯌꯥꯎꯗ꯭ꯔꯒꯗꯤ ꯑꯩꯈꯣꯏꯒꯤ ꯑꯍꯜ ꯂꯃꯟꯁꯤꯡ ꯈꯛꯇꯪꯅ ꯑꯩꯈꯣꯏ ꯁꯦꯝꯃ ꯊꯝꯃꯝꯃꯒ ꯑꯩꯈꯣꯏꯅ ꯂꯥꯛꯑꯒ ꯍꯌꯦꯡ ꯂꯤꯗꯔ ꯑꯣꯏꯅꯤ, ꯑꯗꯨꯗꯤ ꯑꯗꯣꯝꯗꯗꯤ ꯌꯥꯗꯦꯕ꯫ ꯍꯧꯖꯤꯛꯇꯒꯤ ꯂꯩꯔꯤꯕ ꯁꯤꯆꯨꯋꯦꯁꯟ, ꯂꯩꯔꯤꯕ ꯑꯩꯈꯣꯏꯒꯤ ꯇꯥꯏꯃꯤꯡꯁꯦ, ꯁꯤꯗꯒꯤ ꯏꯡꯒꯦꯖ ꯇꯧꯔꯒ ꯑꯩꯈꯣꯏꯁꯤ ꯆꯠꯀꯗꯧꯕꯅꯦꯕꯀꯣ꯫ ꯁꯤꯁꯤ ꯑꯃꯁꯨ ꯂꯩꯖꯔꯦ꯫ ꯑꯗꯨꯗꯒꯤ ꯉꯁꯤꯒꯤ ꯚꯤꯖꯟ ꯗꯣꯀꯨꯃꯦꯟꯁꯤ ꯂꯣꯟꯆ ꯇꯧꯕꯁꯤꯗ ꯑꯩꯅ ꯅꯤꯡꯁꯤꯡꯖꯔꯛꯄ ꯍꯥꯏꯒꯗ꯭ꯔꯥ, ꯑꯩꯅ ꯄꯣꯂꯤꯇꯤꯀꯦꯜ ꯁꯥꯏꯟꯁ ꯐꯤꯜꯗ ꯂꯩꯔꯛꯄꯅꯤꯅꯀꯣ, ꯑꯗꯨꯗ ꯏꯟꯗꯤꯌꯟ ꯀꯣꯟꯁꯇꯤꯇ꯭ꯌꯨꯁꯟ ꯁꯦꯝꯕꯗ ꯆꯍꯤ 2ꯒ ꯊꯥ 11ꯒ ꯅꯨꯃꯤꯠꯇꯅ ꯑꯦꯛꯖꯦꯛꯂꯤ ꯄ꯭ꯔꯤꯁꯥꯏꯁꯇꯤ ꯑꯣꯏꯗ꯭ꯔꯦ, 18 ꯗꯦꯖ ꯍꯥꯏꯕꯅꯤ꯫ 18 ꯗꯦꯖꯁꯤ 1920 ꯁꯨꯃꯥꯏꯅ ꯆꯪꯉꯝꯕꯁꯨ ꯌꯥꯏ꯫ ꯗꯣꯀꯨꯃꯦꯟꯁꯤ ꯀꯝꯄ꯭ꯂꯤꯠ ꯑꯣꯏꯅ ꯐꯣꯔꯃꯦꯜ ꯑꯣꯏꯅ ꯂꯣꯏꯔꯦ ꯍꯥꯏꯕ ꯀꯥꯟꯗ, ꯑꯗꯨ ꯑꯁꯨꯛ ꯆꯥꯎꯈ꯭ꯔꯕ, ꯗꯥꯏꯚꯔꯁ ꯑꯣꯏꯔꯕꯀꯣ, ꯏꯟꯗꯤꯌꯥꯒꯤ ꯚꯥꯁ ꯑꯣꯏꯈ꯭ꯔꯕ ꯀꯩꯁꯦ, ꯅꯦꯁꯟ ꯑꯃꯅꯤ ꯍꯥꯏꯔꯕ꯫ ꯑꯩꯈꯣꯏ ꯏꯟꯗꯤꯌꯥꯁꯤ ꯀꯟꯇ꯭ꯔꯤ ꯈꯛꯇꯪ ꯍꯥꯏꯗꯦꯕ, ꯅꯦꯁꯟ ꯍꯥꯏꯌꯦꯕ꯫ ꯅꯦꯁꯟ ꯍꯥꯏꯔꯤꯕꯒꯤ ꯃꯔꯝꯁꯤ ꯀꯩꯅꯣ ꯍꯥꯏꯕ ꯀꯥꯟꯗ, ꯑꯥꯏꯗꯦꯟꯇꯤꯇꯤꯁꯤꯀꯣ, ꯗꯥꯏꯚꯔꯁ ꯑꯣꯏꯕ ꯕꯦꯛꯒ꯭ꯔꯥꯎꯟꯗꯒꯤ, ꯗꯤꯐ꯭ꯔꯦꯟꯁ ꯑꯣꯏꯕ ꯏꯊꯅꯤꯁꯤꯇꯤꯗꯒꯤ, ꯗꯤꯐ꯭ꯔꯦꯟ ꯂꯦꯡꯒ꯭ꯋꯦꯖ ꯕꯦꯛꯒ꯭ꯔꯥꯎꯟꯗꯒꯤꯀꯣ, ꯃꯌꯥꯝꯁꯤꯅ ꯇꯥꯁꯜꯂꯛꯑꯒ ꯏꯟꯗꯤꯌꯥ ꯑꯦꯖ ꯑꯦ ꯅꯦꯁꯟ ꯑꯣꯏꯅ ꯁꯦꯝꯃꯛꯄꯅꯦ ꯍꯥꯏꯕ꯫ ꯑꯗꯨꯅ ꯑꯩꯈꯣꯏ ꯏꯟꯗꯤꯌꯥꯁꯤ ꯃꯌꯥꯝꯅ ꯀꯟꯇ꯭ꯔꯤ ꯍꯥꯏꯕ ꯀꯥꯟꯗ ꯑꯩꯈꯣꯏꯅ ꯏꯪꯂꯦꯟ ꯍꯥꯏꯕ ꯀꯥꯟꯗ ꯑꯩꯈꯣꯏꯅ ꯀꯟꯇ꯭ꯔꯤ ꯍꯥꯏꯒꯅꯦꯕ꯫ ꯏꯪꯂꯦꯟꯗ ꯑꯩꯈꯣꯏ ꯅꯦꯁꯟ ꯍꯥꯏꯗꯕ, ꯏꯟꯗꯤꯌꯥꯗ ꯑꯩꯈꯣꯏ ꯅꯦꯁꯟ ꯍꯥꯏꯔꯒ ꯍꯥꯏꯌꯦꯕ꯫ ꯁꯤꯒꯤ ꯃꯔꯝꯁꯤ, ꯁꯤꯒꯤ ꯃꯌꯥꯝꯁꯦ ꯇꯥꯁꯜꯂꯒ ꯁꯦꯝꯃꯛꯏꯅꯦꯕ꯫ ꯑꯗꯨ ꯃꯇꯝꯗꯨꯗ ꯑꯩꯈꯣꯏꯒꯤ ꯖꯋꯥꯍꯔꯂꯥꯜ ꯅꯦꯍꯔꯨ ꯀꯣ, ꯀꯟꯁꯇꯤꯇ꯭ꯌꯨꯁꯟꯁꯤ ꯄꯜꯂꯛꯄ ꯃꯇꯝꯗ ꯃꯤ ꯃꯁꯛ, ꯍꯥꯏꯗꯤ ꯃꯁꯛ ꯅꯥꯏꯕ ꯃꯤ ꯑꯅꯤꯈꯛꯇꯤ ꯑꯗꯨꯝ ꯇꯣꯏꯅ ꯄꯟꯕ, ꯕꯤ ꯑꯥꯔ ꯑꯝꯕꯦꯗꯀꯔ ꯑꯃꯁꯨꯡ ꯖꯋꯥꯍꯔꯂꯥꯜ ꯅꯦꯍꯔꯨ꯫ ꯑꯗꯨ ꯃꯇꯝꯗꯨꯗ ꯃꯈꯣꯏꯅ ꯀꯣꯛ ꯊꯥꯗꯔꯒ ꯑꯗꯨꯛ ꯊꯤꯅ ꯃꯌꯥꯝꯁꯦ ꯏꯟꯀ꯭ꯂꯨꯁꯤꯚ ꯑꯣꯏꯅꯕꯒꯤ ꯃꯑꯣꯡꯗꯀꯣ ꯈꯟꯊꯔꯒ ꯉꯁꯤ ꯁꯦꯝꯃꯝꯕ ꯗꯣꯀꯨꯃꯦꯟꯗꯣ after 70 years of independence ꯆꯠꯅꯔꯤꯅꯦꯕ ꯀꯣ꯫ ꯚꯤꯖꯟ ꯗꯣꯀꯨꯃꯦꯟ ꯑꯃꯅꯦꯕ, ꯁꯤꯁꯨ ꯂꯤꯚꯤꯡ ꯗꯣꯀꯨꯃꯦꯟ ꯑꯃꯅꯦꯕ꯫ ꯑꯦꯃꯦꯟꯃꯦꯟ ꯃꯇꯝ ꯃꯇꯝꯒꯤ ꯗꯔꯀꯥꯔ ꯑꯣꯏꯔꯛꯄ ꯃꯇꯝꯗ ꯑꯦꯃꯦꯟ ꯇꯧꯔꯒ, ꯄꯥꯔꯂꯤꯌꯥꯃꯦꯟꯗ ꯑꯩꯈꯣꯏ ꯂꯣ ꯄꯨꯊꯣꯛꯑꯒ ꯑꯦꯃꯦꯟ ꯇꯧꯔꯒ ꯍꯥꯏꯔꯤꯕ ꯀꯣꯟꯁꯇꯤꯇ꯭ꯌꯨꯁꯟꯁꯤ ꯆꯂꯥꯏꯔꯤꯅꯦꯕ꯫ ꯑꯁꯨꯛ ꯚꯥꯁ ꯑꯣꯏꯈ꯭ꯔꯕ ꯀꯣ, ꯏꯟꯗꯤꯌꯥꯒꯤ ꯂꯩꯔꯤꯕ ꯚꯦꯔꯥꯏꯇꯤ ꯑꯣꯏꯕ ꯗꯤꯐ꯭ꯔꯦꯟ ꯀꯦꯇꯦꯒꯣꯔꯤꯁꯀꯤ ꯂꯩꯔꯤꯕ ꯃꯌꯥꯝꯁꯤꯡꯁꯤ ꯏꯟꯀ꯭ꯂꯨꯗ ꯇꯧꯔꯛꯏꯅꯦꯕ ꯍꯥꯏꯔꯤꯕ ꯀꯣꯟꯁꯇꯤꯇ꯭ꯌꯨꯁꯟꯁꯤꯅ꯫ ꯑꯗꯣ ꯁꯨꯃꯥꯏꯅ ꯉꯁꯤꯒꯤ ꯚꯤꯖꯟ 2030ꯒꯤ ꯑꯩꯈꯣꯏꯒꯤ ꯌꯨꯠ ꯀꯣꯡꯒ꯭ꯔꯦꯁꯅ ꯄꯨꯊꯣꯛꯄꯤꯔꯛꯏꯕ ꯀꯣ ꯚꯤꯖꯟ ꯗꯣꯀꯨꯃꯦꯟꯁꯤ, ꯃꯁꯤꯅ ꯁꯤꯒꯨꯝꯕ ꯏꯟꯀ꯭ꯂꯨꯗ ꯑꯣꯏꯕ ꯉꯝꯕ, ꯃꯌꯥꯝꯕꯨ ꯇꯥꯁꯟꯕ ꯉꯝꯕ, ꯌꯨꯠꯁꯤꯡꯕꯨ ꯇꯥꯁꯟꯕ ꯉꯝꯕ ꯑꯗꯨꯝꯕ ꯑꯃ ꯑꯣꯏꯔꯛꯀꯅꯤ ꯍꯥꯏꯕꯁꯨ ꯑꯩ ꯊꯥꯖꯩ, ꯇꯧꯔꯛꯄ ꯑꯣꯏꯁꯅꯨ꯫ ꯑꯗꯨꯗꯒꯤ ꯑꯃꯅ ꯍꯧꯖꯤꯛꯀꯤ ꯂꯩꯔꯤꯕ ꯁꯤꯆꯨꯋꯦꯁꯟꯁꯤꯗꯀꯣ, ꯑꯩꯍꯥꯛꯅ ꯁꯖꯦꯁꯟꯅꯤ ꯃꯁꯤ ꯑꯩꯒꯤ ꯏꯌꯥꯝꯕꯁꯤꯡ, ꯃꯊꯛ ꯊꯣꯡꯕꯁꯤꯡ, ꯁꯤꯗ ꯑꯩꯈꯣꯏꯒꯤ ꯌꯨꯠꯀꯤ ꯑꯣꯏꯕ ꯄꯤꯁ ꯀꯃꯤꯇꯤ ꯀꯣ, ꯑꯥꯏꯗꯔ ꯀꯣꯟꯁꯇꯤꯇ꯭ꯋꯦꯟꯁꯤꯒꯤ ꯑꯣꯏꯒꯦꯔꯥ, ꯗꯤꯁꯇ꯭ꯔꯤꯛꯀꯤ ꯑꯣꯏꯒꯦꯔꯥ, ꯁꯨꯃꯥꯏꯅ ꯄꯥꯔꯇꯤꯒꯤ ꯀꯩꯗꯒꯤ ꯑꯣꯏꯔꯒ ꯌꯨꯠꯀꯤ ꯑꯣꯏꯕ, ꯍꯥꯏꯗꯤ ꯗꯤꯐ꯭ꯔꯦꯟ ꯀꯝꯃ꯭ꯌꯨꯅꯤꯇꯤꯒꯤ ꯑꯣꯏꯕꯀꯣ, ꯄꯤꯁ ꯀꯃꯤꯇꯤ ꯑꯃ ꯁꯦꯝꯕꯤꯔꯒ ꯌꯨꯠꯁꯤꯡꯒꯤ ꯃꯔꯛꯀꯤ ꯑꯣꯏꯕ ꯗꯥꯏꯂꯣꯒ ꯂꯩꯀꯥꯏꯗ ꯅꯠꯇ꯭ꯔꯒ ꯑꯩꯈꯣꯏꯒꯤ ꯀꯔꯤꯗ, ꯂꯥꯏꯕꯨꯡ, ꯑꯩꯈꯣꯏꯒꯤ ꯇ꯭ꯔꯦꯗꯤꯁꯅꯦꯜ ꯑꯣꯏꯕ ꯏꯟꯁꯇꯤꯇ꯭ꯌꯨꯁꯟ ꯀꯌꯥ ꯑꯃ ꯂꯩꯔꯤꯀꯣ, ꯁꯤꯗ ꯇꯧꯕꯗ ꯌꯥꯝꯅ ꯀꯥꯟꯅꯒꯅꯤ ꯍꯥꯏꯅ ꯈꯟꯖꯩ꯫ ꯑꯗꯣ ꯁꯤꯒꯤꯁꯤ ꯈꯤꯇꯪ ꯄꯣꯟꯗꯔ ꯇꯧꯕꯤꯌꯨ꯫ ꯑꯗꯨꯒ ꯑꯩꯈꯣꯏ ꯃꯅꯤꯄꯨꯔꯗ ꯑꯩ ꯂꯥꯛꯆꯔꯒꯦ, ꯌꯥꯝ ꯁꯥꯡꯗꯣꯛꯑꯔꯣꯏꯒꯦ꯫ ꯃꯅꯤꯄꯨꯔ ꯍꯥꯏꯔꯒ ꯃꯅꯤꯄꯨꯔ ꯌꯥꯝꯅ ꯅꯤꯡꯇꯝꯕ, ꯌꯥꯝꯅ ꯕ꯭ꯌꯨꯇꯤꯐꯨꯜ ꯑꯣꯏꯕ ꯑꯗꯨꯝꯕ ꯆꯤꯡ ꯇꯝꯒꯤꯀꯣ, ꯂꯣꯟꯁꯨ ꯈꯦꯠꯅꯕꯁꯨ ꯃꯌꯥꯝ ꯑꯃ ꯂꯩꯕ, ꯂꯣꯟ ꯈꯦꯠꯅꯕ ꯍꯥꯏꯕꯗꯤ ꯃꯅꯤꯄꯨꯔꯤ ꯂꯣꯜꯂꯒ ꯑꯩꯈꯣꯏꯒꯤ ꯇ꯭ꯔꯥꯏꯕꯦꯜꯁꯤꯡꯗ ꯑꯃꯨꯛ ꯗꯥꯏꯂꯦꯛ ꯑꯣꯏꯕ ꯃꯥꯒꯤ ꯃꯥꯒꯤꯀꯣ, ꯌꯥꯝꯅ ꯅꯨꯡꯁꯤꯖꯕ, ꯌꯥꯝꯅ ꯐꯖꯕ ꯑꯩꯈꯣꯏꯒꯤ ꯀꯜꯆꯔꯁꯦ ꯄꯨꯊꯣꯛꯑꯒ ꯃꯥꯂꯦꯝꯒꯤ ꯊꯥꯛꯇ ꯐꯤꯗꯝꯅꯔꯤꯅꯦꯕ꯫ ꯑꯩꯈꯣꯏꯒꯤ ꯅꯣꯔꯠ ꯏꯁꯀꯤ ꯀꯜꯆꯔꯅꯤ, ꯃꯅꯤꯄꯨꯔꯒꯤ ꯀꯜꯆꯔꯅꯦꯅ ꯀꯣ꯫ ꯁꯨꯃꯥꯏꯅ ꯗꯥꯏꯚꯔꯁ ꯑꯣꯏꯕ ꯑꯩꯈꯣꯏꯒꯤ ꯏꯅꯤꯡꯊꯧꯒꯤ ꯃꯇꯝꯗꯒꯤ, ꯅꯤꯡꯊꯧꯒꯤ ꯃꯇꯝꯗꯒꯤ ꯀꯣ, ꯁꯤ ꯂꯩꯔꯝꯃꯤꯕ ꯃꯌꯥꯝꯁꯦ ꯑꯩꯈꯣꯏꯁꯤ ꯏꯟꯀ꯭ꯂꯨꯁꯤꯚ ꯑꯣꯏꯔꯒ ꯂꯩꯔꯝꯃꯕꯅꯦꯕ꯫ ꯕꯠ ꯂꯩꯔꯤꯕ ꯁꯤꯆꯨꯋꯦꯁꯟꯁꯤ ꯃꯊꯪ ꯃꯊꯪ ꯏꯁꯨ ꯃꯆꯥ ꯃꯆꯥꯗꯤ ꯑꯗꯨꯝ ꯊꯣꯛꯑꯦꯕ, ꯂꯩꯃꯤꯟꯅꯕ ꯀꯧꯕꯅꯤꯅ ꯁꯣꯁꯥꯏꯇꯤ ꯑꯃꯗ꯫ ꯕꯠ ꯑꯗꯨꯅꯗꯤ ꯂꯣꯏꯔꯦꯗꯤ ꯍꯥꯏꯕꯗꯤ ꯌꯥꯗꯦꯕ, ꯋꯦ ꯐꯣꯔꯋꯥꯔꯗ ꯑꯣꯏꯕ ꯈꯟꯒꯗꯕꯅꯦꯕ꯫ ꯏꯁꯨ ꯂꯩꯔꯦ, ꯏꯁꯨꯗ ꯁꯨꯝ ꯄꯨꯊꯔꯒ ꯂꯩꯕ ꯌꯥꯔꯣꯏꯕ꯫ ꯋꯦ ꯐꯣꯔꯋꯥꯔꯗ ꯑꯝꯗ ꯈꯟꯕ ꯇꯥꯏꯌꯦꯕ꯫ ꯑꯗꯣ ꯋꯦ ꯐꯣꯔꯋꯥꯔꯗꯁꯦ ꯈꯟꯕ ꯀꯥꯟꯗ ꯑꯩ ꯉꯁꯥꯏ ꯍꯥꯏꯖꯈ꯭ꯔꯤꯗꯣ, ꯌꯨꯠ ꯑꯩꯈꯣꯏꯅ ꯊꯧꯗꯥꯡꯗꯨ ꯂꯧꯕ ꯇꯥꯏꯌꯦꯕ꯫ ꯑꯗꯨ ꯌꯨꯠ ꯑꯩꯈꯣꯏꯅ ꯑꯦꯋꯦꯌꯔ ꯑꯣꯏꯔꯕ ꯀꯥꯟꯗ, ꯏꯡꯒꯦꯖ ꯑꯣꯏꯔꯕ ꯀꯥꯟꯗ, ꯄꯣꯂꯤꯇꯤꯛꯁꯇꯨ ꯅꯍꯥꯛ ꯌꯥꯎꯖꯗꯕ ꯇꯥꯔꯒꯁꯨ, ꯑꯦꯋꯦꯌꯔꯗꯤ ꯑꯣꯏꯕꯤꯌꯣꯕ, ꯏꯡꯒꯦꯖꯇꯤ ꯑꯣꯏꯕꯤꯌꯣꯕꯀꯣ꯫ ꯑꯗꯨ ꯅꯈꯣꯏ ꯑꯩꯈꯣꯏꯅ ꯀꯥꯞꯄꯤꯕ ꯔꯤꯆꯥꯔꯖ ꯀꯣ, ꯐꯣꯟ ꯄꯥꯏꯔꯤꯕ ꯐꯣꯟꯗꯣ, ꯑꯗꯨꯒꯤ ꯃꯃꯜꯗꯣ ꯂꯦꯞꯂꯛꯄꯗ ꯑꯩꯈꯣꯏ ꯇꯄꯣꯠ ꯇꯥꯡꯈꯠꯂꯦꯅ ꯍꯥꯏꯗ꯭ꯔꯣ? ꯁꯤ ꯗꯤꯁꯥꯏꯠ ꯇꯧꯔꯛꯄꯁꯤ ꯄꯣꯂꯤꯇꯤꯛꯁꯅ ꯗꯤꯁꯥꯏꯠ ꯇꯧꯔꯛꯑꯦꯕ꯫ ꯐꯦꯛꯇꯔ ꯑꯃꯅꯦꯕ ꯄꯣꯂꯤꯇꯤꯛꯁꯁꯦ꯫ ꯑꯩꯍꯥꯛꯁꯤ ꯍꯤꯡꯉꯛꯄꯗꯒꯤ ꯃꯥꯂꯦꯝꯁꯤꯗ ꯆꯠꯈ꯭ꯔ ꯐꯥꯎꯗ ꯑꯗꯨꯝ ꯑꯦꯐꯦꯛ ꯇꯧꯔꯒꯗꯕ ꯂꯩꯕ ꯄꯣꯠ ꯀꯩꯅꯦꯕ, ꯄ꯭ꯔꯣꯁꯦꯁ ꯑꯃꯅꯦꯕ꯫ ꯏꯂꯦꯛꯁꯟꯒꯤ ꯅꯨꯃꯤꯠꯇꯨ ꯈꯛꯇ ꯅꯠꯇꯦꯕ꯫ ꯑꯩꯈꯣꯏ ꯑꯦꯋꯦꯌꯔ ꯑꯣꯏꯁꯤ, ꯑꯗꯨꯒ ꯂꯤꯗꯔꯁꯤꯞ ꯑꯐꯕ ꯊꯣꯛꯂꯛꯅꯕ ꯍꯣꯠꯅꯕ ꯃꯇꯝꯗ ꯉꯁꯥꯏꯒꯤ ꯄꯣꯖꯤꯇꯤꯚ ꯑꯣꯏꯕ, ꯄꯣꯖꯤꯇꯤꯚ ꯏꯟꯇꯦꯟꯠꯀ ꯂꯣꯏꯅꯅꯀꯣ, ꯑꯐꯕ ꯋꯥꯈꯜꯒ ꯂꯣꯏꯅꯅ ꯑꯐꯕ ꯇꯧꯒꯦ ꯍꯥꯏꯕ ꯑꯗꯣꯝꯗ ꯑꯩꯈꯣꯏꯒꯤ ꯗꯤꯚꯤꯖꯅꯔꯤ ꯄꯣꯂꯤꯇꯤꯛꯁ ꯁꯥꯟꯅꯗꯕꯀꯣ, ꯏꯟꯀ꯭ꯂꯨꯁꯤꯚ ꯑꯣꯏꯕ ꯃꯑꯣꯡꯗ ꯑꯗꯣꯝꯗ ꯁꯥꯒꯠꯅꯕ ꯂꯤꯗꯔꯁꯤꯞ ꯁꯦꯝꯁꯦꯕ꯫ ꯂꯤꯗꯔꯁꯤꯞ ꯁꯦꯝꯁꯦ ꯍꯥꯏꯁꯤ ꯅꯈꯣꯏ ꯑꯩꯈꯣꯏ ꯃꯔꯛꯇ ꯊꯣꯛꯂꯛꯀꯗꯣꯏꯅꯦꯕ꯫ ꯑꯗꯨꯝꯕ ꯂꯤꯗꯔꯁꯤꯡ ꯑꯣꯏꯕ ꯌꯥꯕꯗꯣ ꯑꯗꯨꯒꯤ ꯃꯇꯨꯡ ꯏꯟꯁꯦꯕ, ꯑꯩꯈꯣꯏ ꯑꯐꯕꯗꯨꯒꯤ ꯃꯇꯨꯡ ꯆꯠꯁꯦꯕ ꯀꯣ꯫ ꯁꯤ ꯍꯥꯏꯖꯔꯒ ꯃꯌꯥꯝꯅ ꯑꯩꯉꯣꯟꯗ ꯋꯥ ꯍꯥꯏꯕꯒꯤ ꯇꯥꯟꯖꯥ ꯑꯃ ꯄꯤꯖꯕꯁꯤ ꯀꯣꯜꯂꯣꯝꯗ ꯑꯩ